ꯊꯧꯕꯥꯜ ꯀꯥꯡꯕꯨ ꯌꯥꯎꯔꯕ꯭ꯔꯣ? ꯊꯧꯕꯥꯜꯁꯨ ꯊꯧꯕꯥꯜ ꯀꯥꯡꯕꯨ ꯌꯥꯎꯔꯕ꯭ꯔꯣ? ꯅꯣꯏꯁꯨ ꯈꯔ ꯍꯦꯟꯃꯟꯗ꯭ꯔꯣ? ꯅꯣꯏ ꯆꯍꯤ 15ꯅꯤ ꯄꯥꯏꯔꯝꯃꯤꯗꯣ꯫ ꯑꯩꯈꯣꯏ ꯏꯝꯐꯥꯜꯗꯩ ꯄꯥꯏꯔꯤꯁꯤ ꯆꯍꯤ 7, 7 ꯃꯈꯥꯏꯗ ꯉꯥꯏꯔꯤ꯫ ꯊꯧꯕꯥꯜꯗꯩ ꯍꯥꯏꯒꯠꯂ ꯍꯥꯏꯒꯠꯂꯒ ꯁꯔꯀꯥꯔ ꯊꯨꯒꯥꯏꯗꯒꯤ ꯏꯔꯥꯡ ꯇꯧꯕꯤꯅꯨꯕ꯫ ꯊꯧꯕꯥꯜꯗ ꯍꯩꯔꯣꯛ ꯍꯦꯛꯇ ꯑꯣꯏꯔꯣ, ꯊꯧꯕꯥꯜ, ꯍꯩꯔꯣꯛ, ꯋꯥꯡꯖꯤꯡꯗ ꯈ꯭ꯋꯥꯏꯗꯒꯤ ꯍꯦꯛꯇ ꯑꯣꯏꯌꯦꯕ꯫ ꯉꯔꯥꯡ ꯀꯞꯄꯦꯕ ꯃꯌꯥꯝ, ꯀꯋꯥꯒꯤ ꯃꯌꯥꯝꯗꯣ꯫ ꯃꯤꯒꯤ ꯃꯌꯨꯝꯗꯨꯗ ꯌꯨꯝ ꯁꯥꯟꯅꯅꯕ ꯕꯣꯔꯥꯗ ꯅꯨꯡ ꯊꯝꯕꯗꯣ ꯍꯣꯟꯗꯣꯛꯑꯒ ꯄꯨꯔꯒ ꯊꯨꯒꯥꯏꯌꯦ꯫ ꯅꯨꯡꯗꯨꯅ ꯂꯪꯉꯤ꯫ ꯑꯗꯒꯤ ꯉꯁꯥꯏ ꯑꯩꯈꯣꯏ ꯒꯣꯕꯤꯟꯗꯥꯁ ꯍꯥꯏꯗꯨꯕꯨ ꯃꯤꯒꯤ ꯁꯒꯥꯏ ꯁꯥꯔꯒ ꯊꯝꯖꯕ ꯃꯣꯏꯒꯤ ꯏꯄꯨꯁꯤꯡꯒꯤ ꯌꯨꯝ, ꯁꯒꯥꯏꯒꯤ ꯋꯥꯗꯣ ꯊꯣꯛ ꯁꯤꯗꯣꯛꯑ ꯄꯨꯕꯅꯦ꯫ "ꯑꯦ, ꯏꯕꯨꯡꯉꯣ, ꯀꯔꯤꯅꯣ ꯅꯣꯏꯅ ꯁꯒꯥꯏ ꯋꯥ ꯁꯨꯃꯥꯏ ꯁꯨꯃꯥꯏꯅ ꯁꯥꯕꯗ ꯄꯨꯔꯤꯁꯤꯕꯣ? ꯅꯣꯏꯕꯨ ꯁ꯭ꯋꯥꯏꯗꯩꯁꯨ ꯃꯥꯟꯗꯦ, ꯀꯃꯥꯏꯅ ꯇꯧꯕꯅꯣ?" "ꯑꯩ ꯅꯌꯨꯝꯁꯦ ꯃꯩ ꯊꯥꯗꯣꯛꯑꯝꯃꯨꯔꯥ?" ꯍꯥꯏ꯫ ꯍꯦꯛꯇ ꯀꯔꯤ ꯍꯥꯏꯅꯤ, ꯀꯩꯅꯣꯗꯒꯤ ꯂꯥꯟ ꯇꯥꯔꯛꯄ꯫ ꯍꯧꯖꯤꯛꯇꯤ ꯁꯣꯝꯗꯒꯤ ꯀꯝꯃꯨꯅꯤꯇꯤ ꯑꯃ ꯇꯥꯔꯛꯏꯕ ꯂꯥꯟꯁꯤꯗꯤ ꯀꯩꯁꯨꯕꯨ ꯅꯠꯇ꯭ꯔꯦ꯫ ꯁ꯭ꯋꯥꯏꯗꯩ ꯇꯥꯔꯛꯏ ꯂꯥꯟꯁꯤ ꯄꯨꯂꯤꯁꯇ ꯅꯣꯡꯃꯩ ꯀꯥꯞꯁꯤꯜꯂꯤꯗꯣ꯫ ꯄꯨꯂꯤꯁꯀꯤ ꯒꯥꯔꯤꯗ ꯅꯣꯡꯃꯩ ꯀꯥꯞꯁꯤꯜꯂꯦ꯫ ꯑꯗꯣ ꯄꯨꯂꯤꯁꯅ ꯍꯜꯂꯒꯅ ꯄꯨꯂꯤꯁ ꯐꯠꯇꯦ ꯍꯥꯏꯕ꯫ ꯄꯨꯂꯤꯁꯁꯨ ꯃꯤꯅꯤ ꯁꯤ ꯃꯣꯏ ꯀꯧꯕ꯫ ꯑꯗꯨꯅ ꯑꯩ ꯂꯣꯏꯁꯤꯟꯖꯔꯛꯄꯗ ꯑꯩꯈꯣꯏ ꯌꯨꯅꯤꯇꯤ ꯂꯩꯁꯤ꯫ ꯑꯩ ꯉꯁꯥꯏ ꯍꯥꯏꯖꯕꯗꯣ, ꯃꯇꯝꯅ ꯄꯣꯔꯛꯄ ꯉꯥꯛꯇꯅꯤ꯫ ꯃꯇꯝꯅ, ꯏꯁꯣꯔꯅ ꯇꯝ ꯇꯝ ꯂꯩꯈ꯭ꯔꯕꯅꯤ ꯂꯣꯏꯅ꯫ ꯑꯩ ꯑꯩꯒꯤ ꯂꯥꯏꯕꯛꯇ ꯂꯣꯏ ꯇꯝ ꯂꯩꯈ꯭ꯔꯕꯅꯤ꯫ ꯑꯩꯈꯣꯏ ꯍꯣꯠꯅꯕ ꯂꯦꯞꯄ ꯌꯥꯗꯦ꯫ ꯑꯩꯈꯣꯏ ꯄꯨꯟꯁꯤꯟꯁꯤ, ꯑꯩꯈꯣꯏ ꯌꯨꯅꯤꯇꯤ ꯂꯩꯁꯤ꯫ ꯑꯗꯨꯒ ꯃꯅꯤꯄꯨꯔꯁꯦ ꯌꯦꯡꯉꯣ, ꯍꯧꯖꯤꯛ ꯐꯦꯟꯁꯤꯡ ꯈꯥꯕꯁꯤꯃ ꯂꯣꯏꯁꯤꯜꯂꯕ, FMR ꯀꯛꯊꯠꯂꯛꯑꯦꯗꯣ, ꯑꯗꯒꯤ ꯕꯥꯏꯑꯣꯃꯦꯇ꯭ꯔꯤꯛ ꯂꯧꯗꯅ ꯈꯣꯠꯇꯅ ꯑꯩꯈꯣꯏꯒꯤ ꯏꯂꯤꯒꯦꯜ ꯃꯥꯏꯒ꯭ꯔꯦꯟꯠꯁꯤꯡ ꯈꯟꯗꯣꯛꯄ ꯍꯧꯔꯦꯗꯣ꯫ ꯁꯤꯒꯤ ꯄꯣꯠꯁꯛ ꯈꯔꯁꯦ, ꯑꯗꯒꯤ ꯑꯁꯥꯝ ꯔꯥꯏꯐꯜ ꯑꯩꯈꯣꯏꯒꯤ NDO ꯍꯥꯏꯕ ꯀꯥꯡꯕꯨꯗꯨ ꯍꯧꯖꯤꯛ CRPFꯅ ꯁꯤꯟꯕ ꯍꯧꯔꯦꯗꯣ꯫ ꯁꯤꯒꯤ ꯄꯣꯠꯁꯛ ꯈꯔꯁꯤ ꯇꯧꯔꯕ ꯃꯇꯝꯗ ꯇꯨꯡꯒꯤ ꯂꯥꯛꯀꯗꯕ ꯑꯃꯗꯤ ꯃꯤꯔꯣꯜꯁꯤꯡꯗꯣ ꯏꯟꯇꯦꯛ ꯂꯩꯖꯍꯧꯔꯒꯅ ꯁꯦꯐ, ꯁꯦꯀ꯭ꯌꯣꯔ, ꯑꯗꯨꯒꯤꯅꯦꯕ ꯑꯩꯈꯣꯏꯅ ꯇꯧꯔꯤꯁꯦ꯫ ꯉꯁꯤꯒꯤ ꯃꯤꯔꯣꯜ ꯑꯃꯗꯤ ꯇꯨꯡꯒꯤ ꯃꯤꯔꯣꯜꯗꯨ ꯁꯦꯐ ꯑꯦꯟ ꯁꯦꯀ꯭ꯌꯣꯔ ꯂꯩꯍꯧꯅꯕꯒꯤꯗꯃꯛꯇꯅꯦꯕ ꯑꯩꯈꯣꯏꯅ ꯉꯁꯤ ꯕꯤꯔꯦꯟꯗ ꯁꯛ ꯁꯛ ꯍꯥꯏꯅ ꯆꯩꯔꯤꯁꯦ ꯑꯗꯨꯒꯤꯅꯤ꯫ ꯑꯗꯣ ꯂꯣꯏꯁꯤꯟꯖꯔꯛꯄꯗ, ꯍꯧꯖꯤꯛ ꯉꯁꯤꯗꯒꯤ ꯑꯣꯅꯔꯦꯕꯜ ꯄ꯭ꯔꯥꯏꯝ ꯃꯤꯅꯤꯁꯇꯔꯒꯤ ꯃꯥꯒꯤ ꯐꯣꯇꯣ ꯑꯦꯛꯖꯤꯕꯤꯁꯟ, ꯂꯣꯏꯅꯅ ꯃꯥꯒꯤ ꯑꯦꯆꯤꯞꯃꯦꯟ, ꯃꯥꯅ ꯇꯧꯈꯤꯕ ꯃꯌꯥꯝ, ꯃꯥꯒꯤ ꯍꯧꯔꯛꯄꯒꯤ ꯋꯥꯔꯤꯁꯤꯡꯗꯣ ꯃꯌꯥꯝꯗ ꯌꯦꯡꯅꯅꯕ, ꯑꯗꯨꯒ ꯑꯅꯧꯕꯁꯤꯡ ꯃꯌꯥꯝ ꯂꯥꯛꯑꯒꯁꯨ ꯎꯖꯅꯕ ꯑꯩ ꯍꯥꯡꯗꯣꯛꯆꯔꯦꯅ ꯂꯥꯎꯊꯣꯛꯆꯔꯤ꯫ ꯂꯣꯏꯅꯅ ꯃꯌꯥꯝꯗꯒꯤ ꯕꯤꯗꯥꯏ ꯂꯧꯖꯔꯤ꯫ ꯖꯥꯏ ꯍꯤꯟꯗ꯫